ꯚꯤꯌꯨ ꯑꯃ ꯍꯦꯛ ꯍꯦꯛ ꯊꯥꯒꯠꯂꯛꯄꯗꯨꯅꯤ ꯊꯧꯕꯥꯜ ꯕꯖꯥꯔꯗꯒꯤ ꯍꯥꯏꯊꯔꯒ ꯃꯤꯂꯥ ꯒ꯭ꯔꯥꯎꯟꯗ ꯂꯩꯕꯗꯨꯅꯤ ꯁꯤꯅ ꯌꯦꯟ ꯃꯐꯝꯅꯤ ꯁꯤꯅ ꯕꯤꯌꯥꯅꯤ ꯁꯤꯅ ꯌꯦꯟ ꯑꯇꯥꯎꯕꯅꯤ ꯍꯥꯎꯇꯦ ꯇꯧꯁꯜꯂꯒꯦ ꯑꯩꯁꯨ ꯐꯖꯔꯦ ꯉꯁꯤ ꯗꯦꯠ 14 ꯑꯣꯛꯇꯣꯕꯔ 2024ꯅꯤ ꯍꯥꯎꯇꯦ ꯇꯧꯁꯜꯂꯒꯦ ꯆꯤꯆꯧ ꯇꯧꯁꯟꯕꯅꯤ ꯐꯖꯔꯦ ꯀꯛꯆꯤꯡꯒꯤ ꯀꯩꯊꯦꯜ ꯃꯆꯥꯗꯅꯤ ꯀꯛꯆꯤꯡ ꯕꯣꯔꯥ ꯑꯃꯨꯛ ꯂꯩꯒꯦ ꯏꯅꯥꯎꯄꯥ ꯑꯃꯒꯤ ꯂꯨꯍꯣꯡꯕ ꯂꯥꯛꯄꯅꯤ ꯃꯥꯒꯤ ꯅꯨꯄꯤꯗꯣ ꯀꯛꯆꯤꯡ ꯀꯩꯊꯦꯜ ꯃꯆꯥꯒ ꯑꯗꯨꯝ ꯅꯛꯅꯔꯝꯃꯦ ꯑꯗꯨꯒ ꯀꯩꯊꯦꯜ ꯃꯆꯥ ꯃꯅꯨꯡ ꯆꯪꯉꯒ ꯕꯣꯔꯥ ꯈꯔ ꯂꯩꯈꯤꯒꯦ ꯌꯨꯝꯒꯤ ꯀꯛꯆꯤꯡ ꯕꯣꯔꯥ ꯈꯔ ꯂꯩꯈꯤꯒꯦ ꯁꯤꯅ ꯆꯥꯟꯁꯨꯕꯤꯅꯤ ꯑꯃꯅ ꯇꯟ ꯑꯉꯥꯡꯕꯅꯤ ꯁꯥꯕꯁꯦ ꯆꯦꯡ ꯑꯁꯨꯕꯗꯒꯤ ꯃꯪꯒꯟ ꯍꯥꯞꯆꯜꯂꯒ ꯁꯥꯕꯅꯤ ꯁꯤꯅ ꯇꯥꯎꯕꯅꯤ ꯆꯤꯆꯧ ꯇꯧꯁꯟꯕꯅꯤ ꯌꯨꯝ ꯌꯧꯔꯒ ꯍꯥꯎꯇꯦ ꯇꯧꯁꯜꯂꯒꯦ ꯁꯤ ꯂꯩ ꯖꯒꯥꯗꯤ ꯃꯣꯏꯒꯤ ꯀꯛꯆꯤꯡꯒꯤ ꯀꯩꯊꯦꯜ ꯃꯆꯥ ꯃꯅꯨꯡꯒꯤꯅꯤ ꯃꯌꯥꯝ ꯑꯃ ꯀꯛꯆꯤꯡ ꯕꯣꯔꯥ ꯍꯧꯏ ꯆꯥꯟꯁꯨꯕꯤ ꯍꯧꯏ ꯌꯥꯝꯃꯦ ꯑꯗꯣ ꯀꯛꯆꯤꯡ ꯉꯥꯛꯇꯅꯤ ꯀꯛꯆꯤꯡ ꯕꯣꯔꯥ ꯉꯥꯛꯇꯅꯤ ꯍꯧꯅꯔꯤꯁꯦ ꯑꯩꯗꯤ ꯏꯅꯦꯗꯒꯤ ꯂꯩꯔꯅꯤ ꯍꯧꯅꯕꯅꯤ 이니는 토끼리니 따리니 ꯆꯦꯡꯁꯦ ꯁꯨꯔꯒ ꯍꯋꯥꯏ ꯃꯪꯒꯟꯁꯦ ꯍꯥꯞꯆꯜꯂꯒ ꯊꯥꯎꯗ ꯆꯤꯆꯧ ꯇꯧꯁꯟꯗꯣꯏꯅꯤ ꯁꯤꯁꯦ ꯆꯦꯡ ꯑꯁꯨꯕꯅꯤ ꯊꯨꯝꯅꯦ ꯁꯣꯗꯥꯝꯅꯦ ꯍꯥꯞꯆꯜꯂꯒ ꯏꯁꯤꯡ ꯇꯧꯔꯒ ꯇꯣꯠꯂꯅꯤ ꯃꯨꯟꯅ ꯑꯩꯈꯣꯏ ꯇꯟ ꯇꯣꯠꯄꯒꯤ ꯇꯥꯏꯞꯇ ꯑꯗꯨꯝ ꯇꯣꯠꯂꯅꯤ ꯑꯗꯨꯝ ꯑꯁ ꯃꯪꯒꯟꯁꯤꯅ ꯁꯤ ꯍꯥꯞꯆꯟꯗꯣꯏꯅꯤ ꯐꯖꯅ ꯇꯣꯠꯇꯨꯅꯤ ꯇꯣꯠꯄꯗ ꯃꯪꯒꯟ ꯌꯥꯎꯔꯒ ꯇꯣꯠꯃꯤꯟꯅꯕꯅꯤ ꯁꯨꯃꯥꯏꯅ ꯇꯣꯠꯇꯨꯅꯤ ꯃꯨꯟꯅ ꯕꯣꯔꯥꯗꯣ ꯊꯥꯗꯈꯔꯦ ꯊꯥꯎꯗ ꯆꯥꯇꯦꯠꯃꯨꯛꯅꯦ ꯊꯥꯗꯔꯤꯁꯦ ꯑꯣꯠ ꯇꯧꯔꯦ ꯀꯥꯁꯟꯗꯅꯕꯅꯤ ꯑꯣꯠꯂꯤꯁꯦ ꯆꯤꯆꯧ ꯇꯧꯁꯟꯕꯅꯤ ꯃꯩꯁꯨ ꯐꯖꯅ ꯆꯥꯛꯑꯦ